अमंगब नोंलकता अरंगब मंगाल अहोब मखोलग लोइनना अतियादगी तारकपा नोंमई सिंजंगुम सरकार की हुकुमदो खुद हेक थुंगलबदा लवाइसे सेगाक कायबगुम तौखी इनाकत लैरंब पोट खुदिंगमक मखोंग पांदुना चटपगुम तौरई हुकुमने हुकुम इंदबदी यादे पामदे चलोय ngam kasu hairuba yaba nate hek hairubada isin hek thoklubada tha thagi khara khara phangduna chalainariba mayam se ban oiba taban sarkar gi hukum asimuk lubadi kari amuk haironi isasi phutna chenbagum yumda karamba talakta yorakhibano haiba khanghoude पोथाब तौदना उपु हांगदुना इफी इरोल योमनब होनरुरी ऐगी नुपीना ngangliब सकलिब हंगलिब कयादो इता तानिंगब पोक्ते नात्रंगमा इचत चल खुमदब यादब वहै अमा अनिदंग खुमखी चटकदौरिब मफमदो मियामना ख्वाइदगी तन्नब मफमनि पुकनिंगदसु खनखी चलिब खोंचतसिना पुनसिगी अरोइबसु ओइखिब यारी बस थाफमदगी खोंगना अमुक किलोमीटर 12 चंगदौरिबने मफमदो यौनब करी नुंगी थबक तौरुबनो खलकी नुपीनदी मथुआई वाना पाउमेनजरी हयिंगने अदु अदा हाइदना भाप मेन तादना असिंग चलिबनी अचुंबा तौरिबनी हाइदना हेक्ता येना लाकना बिरुनुको मखोइना हाइबदुदा तौबियु अइदी हाइजरिबसिनी अतदाइ नत्ते हाइबसिमक्तबु निंगसिंगबियु मी पुनमंगना ख्वाइदगी तन्मा मफमदुदा कमाइना थारकलिबनो हाइबने सिबु अइना मफमदुदा थाबियो गाइना हाइरमदौ मानब्रो अइना हेना तल्लिबने मफमदुदाबु कनाना चनिंगेना हाइरुदौरिनो ngaikone mafamdudi mi amana tara kun ga thadai kana hainai adubu chumbraiba khangdre nang hek chatlaga hanguro nang ama loina hek khangadana aidi ahan bane chakadori se chatlaga khangbai duni kandelo chak chana batoras डेमोक्रेसी चटपा लेबाक असिदा भोट किदमक तौनरिबा लांगनरिबा अयोनबा अरैबा अनीगी कुमै अपाइबी पाइदबी फदोक फजिनगी लीला पेलबनी हिंगलिंगैदा मसाना पामजना चाबा याबा मखै चारंबा थक्चरंबदुना मचिनजाकना मरम ओइरगा सीखिबदुबो सीरबनी हाइदुना मसाना पाम्ब पामदब थीदना नंपोई पोइबीब लंबोइबगुम लेकाइगी मी सीबदा मंगुंब नोंगमतसु याउदब अमनसु सोशल वाकर गी मिंगदा पैसा खरा पाइरबदी भोट हेक्ता लेपै अमरोमदा मागी वाकर मयामना मचुम खरा फंगनबा चेन चोंगदुना इंगागी नोंगजुदा लाइरेन मतुंग ngayin magum queen inari oiraroidaba taba ngamlaroidaba angkagi phol namta tahanba paisa yenba yaroi haiduna athingba marakta ika ngagum phrang phrang chongna inda laknarakpasida lakpu laklabadi achau macha thidana phaduna tungol thamnaba honaba ngai hakki wakhalda paisa kharana मसागी अधिकार बु योंथोकपा क्वा मतप अमा पैना अदुदगी लानमई थानबीगुम अमदगी अमदा फट फट स्वाई मांगखिबा उदुनत लाकलबनी थेंगनदुनत लैरबनी वखलना लाखले तुमथखिबा खंगहौदे
ꯚꯣꯠ ꯃꯐꯝꯅꯤ ꯈꯣꯡꯅ ꯁꯥꯡꯅ ꯂꯥꯛꯄꯒꯤ ꯋꯥꯕꯅ ꯏꯁꯥꯁꯤ ꯇꯞ ꯍꯦꯛ ꯇꯥꯏ ꯉꯥꯏꯍꯥꯛꯇꯪ ꯄꯣꯊꯥꯅꯕ ꯐꯝꯂꯤꯉꯩ ꯑꯩꯒꯤ ꯅꯨꯄꯤꯅ ꯂꯥꯎꯍꯧꯕꯗꯣ ꯇꯥꯔꯛꯏ ꯍꯣ ꯍꯌꯦꯡꯅꯦ ꯂꯥꯂꯤ ꯆꯨꯝꯃꯤ ꯀꯔꯤꯝꯇ ꯍꯥꯏꯕꯤꯔꯨꯅꯨꯀꯣ ꯍꯣꯏꯗ ꯍꯥꯏꯕꯤꯌꯨ ꯃꯐꯝ ꯆꯥꯕ ꯌꯦꯡꯗꯨꯅ ꯃꯥꯒꯤ ꯃꯐꯝꯗ ꯐꯝꯅꯈꯤ ꯆꯦꯛ ꯇꯧꯐꯝ ꯁꯍꯤ ꯇꯧꯐꯝ ꯃꯨꯛ ꯇꯩꯐꯝ ꯚꯣꯇꯤꯡ ꯃꯦꯆꯤꯟ ꯊꯝꯐꯝ ꯁꯠ ꯁꯠ ꯄꯥꯏꯅꯈꯤ ꯃꯣꯕꯥꯏꯜ ꯐꯣꯟꯗ ꯐꯣꯇꯣ ꯅꯝꯕꯅ ꯑꯩꯒꯤ ꯁꯔꯨꯛ ꯑꯣꯖꯥ ꯈꯔ ꯑꯍꯟ ꯑꯣꯏꯔꯞ ꯇꯧꯕꯗꯨꯅ ꯐꯥꯒꯤ ꯇꯧꯗꯨꯅ ꯍꯥꯏꯔꯛꯏ ꯅꯠꯇꯦ ꯃꯥꯟꯗꯦꯒ ꯍꯥꯏꯕ ꯌꯥꯕ ꯅꯠꯇꯦꯀꯣ ꯍꯣꯏꯗꯅꯤ ꯍꯥꯏꯒꯗꯧꯕ ꯑꯣꯀꯦ ꯀꯔꯦꯛ ꯂꯣꯏꯔꯦ ꯁꯤꯕ ꯃꯍꯥꯗꯦꯕꯅ ꯃꯥꯏꯀꯩ ꯉꯥꯛꯄꯒꯨꯝ ꯉꯥꯛꯇꯨꯅ ꯂꯩꯈ꯭ꯔꯕꯅꯤ ꯋꯥ ꯑꯃꯇꯪ ꯌꯦꯠꯂꯨꯕꯗ ꯃꯊꯛꯇꯒꯤ ꯅꯣꯡ ꯆꯨꯕꯒꯨꯝ ꯆꯨꯊꯔꯛꯀꯗꯧꯔꯤꯕꯅꯤ ꯃꯊꯪ ꯃꯔꯤ ꯚꯣꯠ ꯊꯥꯗꯕ ꯍꯧꯅꯈꯤ ꯅꯨꯄꯤ ꯅꯨꯄꯥ ꯑꯍꯜ ꯀꯧꯊꯣꯛ ꯀꯧꯁꯤꯟ ꯌꯥꯔꯕ꯭ꯔꯥ ꯆꯨꯝꯂꯕ꯭ꯔꯥ ꯑꯣꯀꯦ ꯀꯔꯦꯛ ꯃꯌꯥꯝ ꯄꯨꯟꯅ ꯈꯨꯝꯕꯒꯤ ꯈꯣꯟꯖꯦꯜ ꯅꯠꯇꯅ ꯀꯔꯤꯁꯨ ꯇꯥꯗꯦ ꯑꯃꯃꯨꯛ ꯆꯪꯉꯛꯏ ꯍꯥꯏꯐꯦꯠ ꯈꯟꯖꯥꯟꯅꯩ ꯇꯟꯕ ꯄꯣꯛꯂꯛꯏ ꯐꯣꯇꯣ ꯀꯥꯞꯅꯤꯡꯂꯛꯇꯦ ꯅꯝꯕꯔ ꯂꯥꯎꯔꯛꯄꯒꯤ ꯈꯣꯟꯖꯦꯜ ꯑꯃꯨꯛ ꯇꯥꯈꯤ ꯅꯝꯕꯔ 234 ꯊꯦꯝꯕꯨꯡ ꯆꯨꯝꯃꯦꯀꯣ ꯑꯣꯀꯦ ꯀꯔꯦꯛ ꯌꯦꯡꯕꯗ ꯅꯣꯡꯁꯥ ꯃꯆꯥ ꯃꯥꯜꯂꯦ ꯃꯁꯣꯡ ꯐꯟꯅ ꯅꯣꯝꯅ ꯆꯪꯂꯛꯄꯗꯣ ꯍꯥꯏꯐꯦꯠꯇꯪ ꯌꯦꯡꯂꯨꯏ ꯃꯁꯥꯗꯤ ꯊꯧꯋꯥ ꯏꯁꯥ ꯁꯥꯗꯕꯒꯨꯝꯃꯤ ꯂꯥꯟꯗ ꯂꯥꯟꯐꯥ ꯑꯣꯏꯔꯕ ꯌꯦꯛꯅꯕ ꯃꯤꯁꯛ ꯑꯃ ꯈꯪꯅꯕ ꯌꯦꯡꯕꯒꯨꯝ ꯂꯦꯝꯅ ꯀꯣꯏꯅ ꯐꯝꯃꯤꯕꯁꯤꯡꯗ ꯌꯦꯡꯂꯛꯄꯗꯨꯗ ꯐꯝꯃꯤꯟꯅꯕ ꯑꯅꯤꯒꯤ ꯃꯤꯍꯨꯜ ꯆꯣꯡꯕꯒꯤ ꯃꯈꯣꯟ ꯍꯧꯅ ꯇꯥꯔꯛꯏ ꯑꯁꯥꯡꯕ ꯃꯁꯝꯗꯨ ꯃꯃꯥꯏꯗ ꯂꯣꯏꯅ ꯍꯥꯏꯊꯩ ꯐꯣꯇꯣ ꯀꯥꯞꯄꯨ ꯍꯥꯏꯔꯛꯏ ꯏꯇꯟ ꯇꯟꯅ ꯐꯣꯇꯣꯗꯨ ꯀꯥꯞꯂꯨꯏ ꯂꯣꯏꯔꯦ ꯌꯥꯔꯅꯤ ꯂꯣꯏꯗꯦ ꯋꯥꯠꯂꯦ ꯑꯩ ꯃꯤ 10ꯒꯤ ꯊꯥꯗꯒꯗꯕꯅꯦ ꯐꯣꯇꯣꯗꯤ ꯌꯥꯔꯣꯏ ꯌꯥꯒꯅꯤ ꯀꯥꯞꯀꯗꯕꯗꯣ ꯑꯗꯨꯝ ꯀꯥꯞꯄꯣ ꯍꯥꯏꯊꯔꯝꯕ ꯃꯁꯝꯗꯣ ꯃꯃꯤꯠ ꯑꯅꯤꯇꯃꯛ ꯎꯍꯜꯂꯒ ꯃꯌꯥꯏꯗ ꯈꯥꯏꯗꯣꯛꯏ ꯐꯣꯇꯣ ꯀꯥꯞꯂꯨꯏ ꯁꯝꯗꯣ ꯑꯃꯨꯛ ꯌꯦꯠꯂꯣꯝꯗ ꯈꯔ ꯍꯥꯏꯒꯠꯂꯤ ꯑꯣꯏꯔꯣꯝꯗ ꯑꯃꯨꯛ ꯍꯥꯏꯒꯠꯂꯤ ꯄꯨꯂꯞ ꯑꯃꯨꯛ ꯍꯨꯒꯠꯂꯤ ꯃꯅꯥ ꯑꯅꯤꯗꯨꯗ ꯑꯃꯨꯛ ꯌꯦꯞꯁꯜꯂꯤ ꯑꯔꯣꯏꯕꯗꯨꯃꯗꯤ ꯐꯩꯅ ꯅꯣꯛꯐꯦꯠ ꯇꯧꯏ ꯅꯝꯗꯨꯅ ꯐꯣꯇꯣ 10 ꯂꯧꯈꯤ ꯑꯗꯨꯒ EVM ꯃꯅꯥꯛꯇ ꯆꯪꯁꯤꯟꯗꯨꯅ ꯕꯇꯟꯗꯣ 10ꯔꯛ ꯅꯝꯂꯝꯂꯒ ꯇꯨꯃꯤꯟꯅ ꯊꯣꯛꯈꯤ ꯇꯧꯔꯤꯕ ꯃꯇꯧꯗꯨꯗ ꯏꯁꯥꯁꯤ ꯃꯤꯍꯨꯟ ꯁꯨꯅ ꯍꯨꯜꯂꯦꯕ꯭ꯔꯥ ꯍꯥꯏꯕ ꯈꯪꯗꯦ ꯑꯍꯜ ꯑꯃꯃꯨꯛ ꯆꯪꯉꯛꯏ ꯑꯣꯖꯥ ꯁꯣꯝꯗ ꯍꯥꯟꯅ ꯆꯪꯕꯤꯌꯨ ꯍꯔꯥꯎꯅ ꯃꯥꯒꯤ ꯐꯣꯇꯣꯗꯣ ꯀꯥꯞꯍꯜꯂꯒ ꯃꯦꯆꯤꯟꯗꯨ ꯅꯝꯈꯤ ꯚꯣꯠ ꯊꯥꯗꯕ ꯂꯣꯏꯔꯕꯅꯤꯅ ꯊꯣꯛꯂꯣ ꯍꯥꯏꯔꯨꯏ ꯌꯥꯗꯦ ꯃꯆꯥꯅꯨꯄꯥꯗꯣ ꯃꯄꯥꯟꯗ ꯂꯥꯏꯔꯤꯛ ꯇꯝꯕꯒꯤ ꯂꯩꯈꯤ ꯃꯗꯨꯒꯤ ꯃꯍꯨꯠꯁꯨ ꯃꯥꯅ ꯊꯥꯗꯒꯅꯤ ꯍꯥꯏꯔꯛꯏ ꯃꯆꯥꯒꯤ ꯚꯣꯇꯤꯡ ꯔꯥꯏꯠ ꯃꯥꯡꯕ ꯌꯥꯗꯦꯁꯨ ꯍꯥꯏꯔꯛꯏ ꯃꯌꯥꯝ ꯇꯨꯃꯤꯟ ꯂꯩꯅꯩ ꯉꯥꯏꯍꯥꯛ ꯂꯩꯔꯒ ꯄꯣꯂꯤꯡ ꯑꯣꯐꯤꯁꯥꯔꯗꯨꯅ ꯃꯌꯥꯝ ꯌꯥꯅꯔꯕ꯭ꯔꯥ ꯍꯥꯏꯅ ꯍꯪꯉꯛꯏ ꯑꯣꯀꯦ ꯌꯥꯔꯦ ꯑꯩꯉꯣꯟꯗ ꯌꯦꯡꯂꯒ ꯍꯥꯏꯔꯛꯏ ꯐꯣꯇꯣ ꯅꯝꯃꯨ ꯃꯆꯥꯒꯤ ꯃꯍꯨꯠ ꯃꯄꯥꯒꯤ ꯐꯣꯇꯣꯅ ꯀꯝꯗꯧꯕ ꯃꯈꯣꯏꯅ ꯍꯥꯏꯔꯤ ꯃꯈꯩ ꯇꯧꯕꯗꯤ ꯇꯥꯔꯤ ꯍꯥꯏꯕ ꯏꯟꯕ ꯑꯉꯥꯡ ꯑꯃꯒꯨꯝꯅ ꯊꯣꯏꯅ ꯈꯟꯊꯗꯅ ꯍꯪꯂꯨꯏ ꯑꯣꯖꯥꯒꯤ ꯏꯆꯥꯗꯣ ꯀ꯭ꯂꯥꯁ ꯀꯌꯥ ꯇꯝꯃꯕꯒꯦ BA ꯇꯝꯕꯅꯦ ꯑꯗꯨꯗꯤ ꯑꯣꯖꯥꯒꯤ ꯐꯣꯇꯣꯒ ꯆꯥꯟꯅꯔꯔꯣꯏ ꯑꯩ ꯃꯄꯥꯅꯦ ꯅꯝꯗ ꯅꯝꯃꯣ ꯃꯆꯥꯒꯤ ꯐꯣꯇꯣꯇ ꯃꯄꯥꯒꯤ ꯍꯥꯞꯇꯅ ꯃꯤ ꯀꯅꯥꯒꯤ ꯍꯥꯞꯀꯗ꯭ꯔꯥ ꯐꯔꯦ ꯑꯗꯨ ꯃꯉꯥꯏꯔꯦ ꯍꯥꯏꯗꯨꯅ ꯍꯩꯅꯤꯡꯗꯅ ꯁꯥꯎꯅꯤꯡꯒꯨꯝ ꯀꯔꯤꯒꯨꯝ ꯐꯣꯇꯣ ꯀꯥꯞꯈꯤ
ꯑꯍꯟꯗꯨ ꯃꯣꯟꯗꯥ ꯅꯨꯡꯉꯥꯏꯅ ꯊꯣꯛꯈꯤ꯫ ꯑꯍꯜ ꯑꯃꯃꯨꯛ ꯆꯪꯉꯛꯏ꯫ ꯃꯁꯥꯒꯤ ꯚꯣꯠ ꯊꯥꯗꯔꯝꯂꯕꯗꯤ ꯊꯣꯛꯈ꯭ꯔꯣ ꯍꯥꯏ꯫ ꯌꯥꯗꯦ꯫ ꯚꯣꯠ ꯑꯃꯁꯨ ꯊꯥꯗꯈꯤꯅꯤ, ꯀꯟꯅ ꯍꯦꯛꯇ ꯃꯌꯦꯠꯂꯦ꯫ ꯑꯩꯒꯤ ꯃꯤꯅ ꯊꯥꯗꯧ ꯍꯥꯏꯔꯛꯄꯅꯤ, ꯌꯥꯅꯤꯁꯨ ꯍꯥꯏꯔꯛꯏ꯫ ꯃꯆꯥꯅꯨꯄꯤꯒꯤꯅꯤꯁꯨ ꯍꯥꯏ꯫ ꯃꯥꯁꯨ ꯃꯄꯥꯟꯗ ꯂꯥꯏꯔꯤꯛ ꯇꯝꯕꯅꯤ ꯍꯥꯏꯔꯛꯏ꯫ ꯑꯩꯅ ꯇꯟꯅ ꯈꯨꯝꯂꯨꯏ꯫ ꯍꯩꯃꯥ, ꯑꯗꯨꯗꯤ ꯅꯨꯄꯤꯅꯤ, ꯏꯄꯥꯒꯤ ꯐꯣꯇꯣꯗꯤ ꯀꯗꯥꯏꯗ ꯌꯥꯔꯅꯤ? ꯀꯥꯞꯇꯕ ꯌꯥꯗꯦ ꯍꯥꯏꯔꯒꯅ ꯅꯨꯄꯤ ꯑꯃ ꯄꯨꯁꯜꯂꯛꯑꯣ꯫ ꯚꯣꯇꯔ ꯃꯁꯤꯡꯒ ꯐꯣꯇꯣꯒ ꯆꯥꯟꯅꯗ꯭ꯔꯕꯗꯤ ꯑꯩꯁꯨ ꯗꯟꯗꯤ ꯐꯪꯗꯣꯏꯅꯤ꯫ ꯑꯍꯟꯗꯨ ꯃꯄꯥꯟꯗ ꯊꯣꯛꯎ ꯌꯥꯔꯝꯗꯕꯗꯣ ꯇꯟꯊꯣꯛ ꯊꯣꯛꯈꯤ꯫ ꯑꯍꯜ ꯑꯣꯏꯔꯕꯤ ꯍꯅꯨꯕꯤ ꯑꯃ ꯄꯨꯁꯜꯂꯛꯂꯒ ꯆꯪꯂꯛꯏ꯫ ꯀꯥ ꯃꯅꯨꯡꯗ ꯂꯩꯔꯤꯕꯁꯤꯡ ꯋꯥ ꯑꯃꯠꯇ ꯍꯥꯏꯅꯗꯦ, ꯆꯦꯛꯃꯣꯛ ꯂꯥꯎꯗꯦ꯫ ꯑꯩꯅ ꯇꯟꯅ ꯍꯪꯂꯨꯏ, ꯏꯄꯥꯒꯤ ꯏꯆꯥꯅꯨꯄꯤꯒꯤ ꯆꯍꯤꯗꯨꯒ ꯑꯍꯜꯁꯤꯒꯤ ꯆꯍꯤꯒ ꯆꯥꯟꯅꯒꯗ꯭ꯔꯥ? ꯆꯥꯟꯅꯗꯁꯅꯨ, ꯅꯨꯄꯤ ꯑꯣꯏꯔꯗꯤ ꯌꯥꯔꯦ꯫ ꯃꯌꯥꯝꯅ ꯑꯣꯀꯦ ꯍꯥꯏꯈ꯭ꯔꯕꯅꯤꯅ ꯍꯥꯏꯔꯨꯕꯒꯤ ꯀꯥꯟꯅꯗ꯭ꯔꯦ ꯈꯟꯗꯨꯅ ꯐꯣꯇꯣ ꯀꯥꯞꯈꯤ꯫ ꯁꯤꯔꯁꯤ, ꯆꯪꯉ ꯆꯪ, ꯇꯁ, ꯃꯣꯕꯥꯏꯜ ꯐꯣꯟꯗꯣ ꯐꯦꯠ, ꯃꯉꯥꯜ ꯆꯠꯈꯤ꯫ ꯄꯨꯡ 4 ꯇꯥꯔꯛꯂꯕꯗꯤ ꯐꯈ꯭ꯔꯅꯤꯗꯥ꯫ ꯈꯨꯗꯥꯡ ꯘꯔꯤ ꯇꯣꯏꯅ ꯇꯣꯏꯅ ꯌꯦꯡꯕꯗ ꯏꯃꯤꯠꯁꯦ ꯅꯥꯔꯛꯏ꯫ ꯃꯊꯪ ꯆꯪꯂꯛꯅꯕ ꯍꯥꯏꯈꯤ꯫ ꯃꯤꯌꯥꯏ ꯆꯜꯂꯕ ꯅꯨꯄꯥ ꯑꯃꯅ ꯆꯍꯤ 9ꯃꯨꯛꯀꯤ ꯑꯉꯥꯡ ꯑꯃ ꯄꯨꯁꯜꯂꯛꯏ꯫ ꯃꯆꯥꯅꯨꯄꯤꯗꯨ ꯃꯁꯥ ꯉꯝꯗꯗꯨꯅ ꯂꯩꯍꯧꯏ, ꯂꯥꯛꯄ ꯉꯝꯗ꯭ꯔꯦ ꯍꯥꯏꯔꯛꯏ꯫ ꯃꯌꯥꯝ ꯌꯥꯔꯕ꯭ꯔꯥ? ꯑꯣꯀꯦ ꯑꯃꯨꯛꯇꯗ ꯈꯨꯝꯂꯛꯏ꯫ ꯑꯩꯗꯤ ꯏꯄꯥ ꯄꯥꯈꯠꯂꯦ꯫ ꯂꯥꯛꯂꯤꯕ ꯑꯉꯥꯡꯗꯨꯒꯤ ꯆꯍꯤꯒ ꯚꯣꯇꯔ ꯂꯤꯁꯇ ꯄꯥꯜꯂꯤꯕ ꯆꯍꯤꯗꯨꯒ ꯈꯦꯟꯅꯃꯟꯕꯗꯨꯗ ꯏꯁꯥꯁꯤ ꯍꯨꯃꯥꯡ ꯆꯣꯠꯂꯦ꯫ ꯃꯣꯕꯥꯏꯜꯗꯨ ꯄꯥꯏꯗꯨꯅ ꯑꯉꯥꯡꯗꯨꯒꯤ ꯃꯅꯥꯛꯇ ꯅꯛꯅ ꯆꯪꯁꯤꯜꯂꯤ꯫ ꯃꯅꯞ ꯆꯣꯈꯤꯕꯒꯤ ꯑꯉꯧꯕ ꯃꯃꯤꯗꯨ ꯁꯦꯡꯅ ꯎꯔꯛꯏ꯫ ꯍꯦꯟꯅ ꯆꯪꯁꯤꯜꯂꯤ꯫ ꯃꯃꯥꯏꯗꯣ ꯃꯌꯦꯛ ꯁꯦꯡꯅ ꯎꯕ ꯐꯪꯂꯛꯇꯦ꯫ ꯅꯝꯕꯗ ꯈꯨꯠ ꯅꯤꯛꯄ ꯃꯥꯜꯍꯟꯗꯨꯅ ꯇꯦꯛ ꯅꯝꯈꯤ꯫ ꯃꯃꯥꯏꯗꯣ ꯐꯧꯔꯥꯃꯨꯛ ꯄꯥꯛꯏ꯫ ꯏꯊꯟꯇ ꯇꯞꯅ ꯁꯣꯜꯂꯤ꯫ ꯇꯁ, ꯀꯝꯗꯧꯏ? ꯂꯣꯏꯁꯤꯟꯅꯕ ꯇꯧꯔꯁꯦ, ꯄꯨꯡ 4 ꯇꯥꯗꯧꯔꯦ꯫ 100ꯗ 100 ꯊꯥꯗꯔꯗꯤ ꯍꯌꯦꯡ ꯃꯤ ꯂꯣꯏꯅꯃꯛ ꯀꯣꯔꯠ ꯀꯥꯟꯅꯔꯅꯤ꯫ ꯈꯣꯟꯖꯦꯜ ꯑꯃ ꯃꯔꯛ ꯊꯠꯅ ꯍꯧꯅ ꯙꯞ ꯑꯣꯏ ꯀꯔꯤ ꯑꯣꯏ ꯂꯥꯎꯔꯛꯏ꯫ ꯉꯥꯏꯈꯣ, ꯑꯩꯈꯣꯏꯒꯤ ꯑꯍꯜ ꯂꯥꯛꯂꯤ, ꯃꯥꯒꯤ ꯊꯥꯗꯒꯗꯕ ꯋꯥꯠꯂꯤ꯫ ꯃꯌꯥꯝ ꯑꯦꯖꯦꯟꯠꯁꯤꯡ ꯌꯥꯅꯔꯕ꯭ꯔꯣ? ꯄꯣꯂꯤꯡ ꯑꯣꯐꯤꯁꯥꯔꯅ ꯂꯥꯎꯔꯛꯏ꯫ ꯑꯣꯀꯦ꯫ ꯑꯍꯜꯗꯨ EVM ꯃꯌꯥꯗ ꯂꯦꯞꯈꯤ꯫ ꯂꯥꯛꯃꯤꯟꯅꯕ ꯑꯉꯥꯡꯁꯤꯡ ꯃꯁꯤꯡ ꯊꯤꯗꯨꯅ ꯃꯤ 10 ꯐꯣꯇꯣ ꯀꯥꯞꯍꯜꯂꯤ꯫ ꯃꯦꯆꯤꯟ ꯃꯌꯥꯗ ꯂꯦꯞꯂꯤꯕꯁꯤꯡꯗꯨꯅ ꯃꯁꯤꯡ ꯊꯤꯗꯨꯅ ꯕꯇꯟꯗꯣ 10ꯔꯛ ꯅꯝꯈꯤ꯫ ꯑꯍꯟꯗꯨꯅ ꯈꯣꯟ ꯍꯧꯔꯞꯅ ꯍꯥꯏꯔꯛꯏ, ꯑꯣꯌꯥ, 10ꯔꯛ ꯅꯝꯕꯤꯔꯕꯅꯦ, 10 ꯑꯃꯗꯤ ꯈꯥꯛꯄꯤꯔꯕꯅꯦ, ꯑꯩꯈꯣꯏꯗꯤ ꯐꯕꯅꯤꯗ꯫ ꯄꯨꯡ 4 ꯇꯥꯔꯦ꯫ 4 ꯊꯣꯛꯈꯤ꯫ ꯀꯥꯗꯣ ꯄꯨꯝꯁꯤꯠ ꯆꯤꯛꯏ꯫ ꯃꯅꯨꯡꯗ ꯃꯤ ꯏꯇꯥꯛ ꯇꯥꯛꯏ꯫ ꯃꯍꯩ ꯂꯣꯏꯁꯤꯟꯅꯕ ꯍꯣꯠꯅꯩ꯫ EVMꯗ ꯊꯥꯗꯔꯝꯕ ꯚꯣꯠ ꯃꯁꯤꯡꯒ ꯐꯣꯇꯣ ꯃꯁꯤꯡ ꯃꯣꯕꯥꯏꯜꯗ ꯌꯥꯎꯔꯤꯕꯗꯨꯒ 3 ꯆꯦꯟꯅꯔꯦ꯫ ꯃꯌꯥꯝ ꯏꯄꯥ ꯄꯥꯈꯠꯅꯩ꯫ ꯅꯨꯄꯤꯔꯥ ꯅꯨꯄꯥꯔꯥ ꯋꯥꯠꯂꯤꯕꯗꯨꯁꯨ ꯈꯪꯗꯦ꯫ ꯑꯐꯪꯕ ꯑꯃ ꯍꯥꯞꯆꯤꯜꯂꯨ ꯍꯥꯏꯔꯛꯏ꯫ ꯃꯤ ꯈꯪꯍꯟꯕꯁꯨ ꯌꯥꯗ꯭ꯔꯦ꯫ ꯀꯦꯃꯦꯔꯥ ꯄꯥꯏꯕ ꯑꯩꯒꯤ ꯗꯥꯏꯅꯤ ꯍꯥꯏꯅ ꯃꯌꯥꯝꯅ ꯁꯠ ꯏꯟꯊꯣꯔꯛꯏ꯫ ꯏꯁꯥꯁꯤ ꯇꯧꯐꯝ ꯈꯪꯗꯦ꯫ ꯑꯩꯅ ꯊꯣꯛꯄ ꯁꯨꯅꯕ ꯅꯝꯃꯨ ꯍꯥꯏꯗꯅ ꯑꯣꯔꯗꯔ ꯇꯧꯔꯛꯏ꯫ ꯃꯣꯕꯥꯏꯜꯗꯨ ꯄꯥꯏꯅ ꯄꯥꯏꯅ ꯂꯩꯅ ꯌꯦꯡꯂꯨꯏ꯫ ꯂꯝꯄꯥꯛꯇ ꯚꯣꯠ ꯊꯥꯗꯕ ꯌꯥꯎꯔꯝꯕ ꯅꯨꯄꯤ ꯈꯔ ꯂꯩꯕ ꯃꯐꯝꯗꯨꯗ ꯍꯣꯕꯦ ꯍꯣꯕꯦ ꯆꯪꯁꯤꯟꯗꯨꯅ ꯅꯨꯄꯤ ꯑꯃ ꯐꯣꯇꯣ ꯇꯦꯛ ꯂꯥꯎꯅ ꯅꯝꯃꯤ꯫ ꯀꯗꯣꯝꯗꯒꯤꯅꯣ ꯈꯪꯍꯧꯗꯦ꯫ ꯍꯦ, ꯂꯝꯍꯦꯟꯕ ꯅꯨꯄꯥ! ꯅꯪꯒꯤ ꯅꯨꯄꯤꯁꯨ ꯅꯠꯇꯅ
ꯅꯨꯄꯤꯗ ꯍꯦꯛꯇ ꯐꯣꯇꯣ ꯀꯥꯞꯄ ꯌꯥꯕ꯭ꯔꯥ? ꯍꯜꯂꯣ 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 ꯅꯥꯀꯟꯗ ꯃꯌꯥꯏꯗ ꯈꯔꯝꯕ ꯋꯥꯀꯣꯛꯁꯤꯡꯗꯣ ꯇꯥꯞ ꯇꯥꯞ ꯄꯥꯏꯗꯨꯅ ꯏꯀꯣꯛꯁꯤꯗ ꯀꯟꯊꯔꯛꯏ ꯑꯌꯣ ꯑꯌꯣ ꯏꯃꯥ ꯑꯌꯣ ꯏꯃꯥ ꯁꯤꯔꯦ ꯀꯩꯗꯧꯔꯒꯦ? ꯃꯤꯠ ꯄꯥꯡꯉꯣ ꯍꯥꯏꯕ. ꯏꯁ! ꯍꯨꯃꯥꯡꯅ ꯄꯨꯡꯂꯨꯞ ꯂꯨꯞꯄꯦꯗꯅ ꯇꯧꯔꯤꯁꯤꯗꯤ. ꯇꯥꯔꯕꯣ? ꯀꯩꯗꯧꯔꯒꯦ? ꯅꯨꯄꯤꯅ ꯏꯁꯥ ꯅꯣꯝꯗꯨꯅ ꯍꯧꯗꯣꯔꯛꯄꯗ ꯑꯩ ꯃꯤꯀꯞ ꯊꯣꯔꯛꯏ